ꯑꯥꯀꯥꯁꯕꯥꯅꯤ ꯏꯝꯐꯥꯜ, ꯉꯥꯉꯣꯝ ꯀꯤꯔꯟꯅ ꯄꯥꯎ ꯄꯥꯖꯔꯤ꯫ ꯚꯒꯋꯥꯟ ꯁ꯭ꯔꯤ ꯀ꯭ꯔꯤꯁꯅ ꯄꯣꯛꯈꯤꯕ ꯅꯨꯃꯤꯠ ꯀ꯭ꯔꯤꯁꯅ ꯖꯟꯃꯁꯇꯃꯤꯒꯤ ꯊꯧꯔꯝ ꯃꯅꯤꯄꯨꯔꯗꯁꯨ ꯉꯁꯤ ꯍꯔꯥꯎ ꯇꯌꯥꯝꯅ ꯄꯥꯡꯊꯣꯛꯂꯤ꯫ ꯑꯌꯨꯛ ꯑꯉꯟꯕꯗꯒꯤ ꯍꯧꯅ ꯏꯝꯐꯥꯜꯒꯤ ꯁ꯭ꯔꯤ ꯁ꯭ꯔꯤ ꯒꯣꯕꯤꯟꯗꯖꯤꯒꯤ ꯃꯟꯗꯤꯔꯗ ꯚꯛꯇ ꯀꯌꯥꯅ ꯂꯥꯏ ꯈꯨꯔꯨꯝꯕ ꯂꯥꯛꯅꯈꯤ꯫ ꯏꯝꯐꯥꯜꯒꯤ ꯁꯉꯥꯏꯄ꯭ꯔꯧꯗ ꯂꯩꯕ ꯏꯁꯀꯣꯟ ꯃꯟꯗꯤꯔꯗꯁꯨ ꯑꯌꯨꯛ ꯑꯉꯟꯕꯗꯒꯤ ꯍꯧꯅ ꯚꯛꯇꯁꯤꯡꯅ ꯂꯥꯏ ꯈꯨꯔꯨꯝꯕ ꯂꯥꯛꯅꯈꯤ꯫ ꯏꯁꯀꯣꯟ ꯃꯅꯤꯄꯨꯔ ꯋꯨꯃꯦꯟꯁ ꯐꯣꯔꯝ ꯌꯥꯎꯅ ꯇꯣꯉꯥꯟ ꯇꯣꯉꯥꯟꯕ ꯏꯁꯩꯒꯤ ꯂꯨꯞꯁꯤꯡꯅ ꯁꯪꯀ꯭ꯔꯤꯇꯣꯟꯒꯤ ꯊꯧꯔꯝꯁꯤꯡ ꯄꯥꯡꯊꯣꯛꯈꯤ꯫ ꯕꯤꯁꯅꯨꯄꯨꯔ ꯖꯤꯂꯥꯗ ꯅꯤꯡꯊꯧꯈꯣꯡ ꯕꯤꯁ꯭ꯋ ꯍꯤꯟꯗꯨ ꯄꯔꯤꯁꯠ ꯑꯃꯗꯤ ꯗꯤꯚꯥꯏꯟ ꯂꯥꯏꯐ ꯁꯣꯁꯥꯏꯇꯤꯅ ꯁꯤꯟꯗꯨꯅ ꯖꯟꯃꯁꯇꯃꯤꯒ ꯃꯔꯤ ꯂꯩꯅꯅ ꯅꯥꯒꯔ ꯁꯪꯀ꯭ꯔꯤꯇꯣꯟ ꯄꯥꯡꯊꯣꯛꯈꯤ꯫ ꯑꯃꯔꯣꯝꯗ, ꯖꯤꯂꯥ ꯑꯁꯤꯒꯤ ꯅꯤꯡꯊꯧꯈꯣꯡꯗ ꯒꯣꯄꯤꯅꯥꯊ ꯁꯦꯕꯥꯌꯠ ꯑꯃꯗꯤ ꯒꯣꯄꯤꯅꯥꯊ ꯀ꯭ꯂꯕ ꯑꯅꯤꯅ ꯄꯨꯟꯅ ꯁꯤꯟꯗꯨꯅ ꯖꯟꯃꯁꯇꯃꯤꯒ ꯃꯔꯤ ꯂꯩꯅꯅ ꯇꯣꯉꯥꯟ ꯇꯣꯉꯥꯟꯕ ꯊꯧꯔꯝ ꯀꯌꯥ ꯄꯥꯡꯊꯣꯛꯂꯤ꯫ ꯔꯥꯖ꯭ꯌꯄꯥꯜ ꯑꯖꯌ ꯀꯨꯃꯥꯔ ꯚꯜꯂꯥꯅ ꯍꯥꯏꯔꯤ, ꯊꯧꯖꯥꯜ ꯍꯩꯕ, ꯄꯨꯛꯆꯦꯜ ꯁꯦꯡꯕ, ꯑꯍꯤꯡꯁꯥ ꯑꯃꯁꯨꯡ ꯃꯤꯅꯨꯡꯁꯤ ꯂꯩꯕꯅ ꯄꯨꯟꯁꯤꯕꯨ ꯂꯝꯖꯤꯡꯂꯕꯗꯤ ꯃꯥꯂꯦꯝꯒꯤ ꯑꯣꯏꯅ ꯇꯦꯛꯅꯣꯂꯣꯖꯤ ꯆꯥꯎꯈꯠꯂꯛꯄꯒ ꯂꯣꯏꯅꯅ ꯁꯤꯡꯅꯔꯛꯂꯤꯕ ꯀꯌꯥ ꯑꯁꯤ ꯊꯦꯡꯅꯕ ꯉꯝꯒꯅꯤ꯫ ꯏꯝꯐꯥꯜꯒꯤ ꯏꯁꯀꯣꯟ ꯃꯟꯗꯤꯔꯗ ꯉꯁꯤ ꯄꯥꯡꯊꯣꯛꯄ ꯀ꯭ꯔꯤꯁꯅ ꯖꯟꯃꯁꯇꯃꯤꯒꯤ ꯊꯧꯔꯝꯗ ꯑꯊꯣꯏꯕ ꯃꯤꯊꯨꯡ ꯑꯣꯏꯅ ꯁꯔꯨꯛ ꯌꯥꯔꯗꯨꯅ ꯔꯥꯖ꯭ꯌꯄꯥꯜꯅ ꯍꯥꯏ, ꯚꯒꯋꯥꯟ ꯀ꯭ꯔꯤꯁꯅꯒꯤ ꯐꯖꯔꯕ ꯋꯥꯈꯜꯂꯣꯟꯁꯤꯡ ꯇꯨꯡ ꯏꯟꯗꯨꯅ ꯆꯠꯄꯅ ꯃꯤꯑꯣꯏ ꯃꯄꯣꯛꯀꯤ ꯄꯨꯟꯁꯤ ꯍꯦꯟꯅ ꯋꯥꯍꯟꯊꯣꯛ ꯂꯩꯍꯟꯒꯅꯤ꯫ ꯃꯅꯤꯄꯨꯔꯗꯁꯨ ꯚꯛꯇ ꯆꯥ ꯀꯌꯥꯅ ꯚꯒꯋꯥꯟ ꯁ꯭ꯔꯤ ꯀ꯭ꯔꯤꯁꯅꯒꯤ ꯐꯖꯔꯕ ꯋꯥꯈꯜꯂꯣꯟꯁꯤꯡ ꯏꯟꯗꯨꯅ ꯂꯥꯏꯅꯤꯡ ꯂꯥꯏꯁꯣꯜ ꯑꯃꯁꯨꯡ ꯀꯂꯥ ꯁꯪꯁꯀ꯭ꯔꯤꯇꯤꯅꯆꯤꯡꯕꯗ ꯊꯋꯥꯏ ꯌꯥꯎꯅ ꯍꯣꯠꯅꯔꯤꯕ ꯑꯁꯤ ꯊꯥꯒꯠꯅꯤꯡꯉꯥꯏꯅꯤ꯫ ꯍꯧꯔꯛꯂꯤꯕ ꯑꯉꯥꯡꯁꯤꯡ ꯑꯃꯁꯨꯡ ꯅꯍꯥꯔꯣꯜꯁꯤꯡꯒꯤ ꯂꯝꯆꯠ ꯁꯥꯖꯠ ꯊꯛꯁꯤ ꯈꯥꯁꯤ ꯁꯦꯝꯒꯠꯄꯗ ꯚꯒꯋꯥꯟ ꯀ꯭ꯔꯤꯁꯅꯅ ꯇꯥꯛꯄꯤꯔꯝꯕ ꯐꯖꯔꯕ ꯋꯥꯈꯜꯂꯣꯟꯁꯤꯡ ꯏꯟꯗꯨꯅ ꯆꯠꯄꯒꯤ ꯇꯉꯥꯏ ꯐꯗꯕ ꯂꯩ꯫ ꯃꯅꯤꯄꯨꯔꯗ ꯍꯧꯖꯤꯛ ꯀꯣꯚꯤꯗꯀꯤ ꯑꯦꯛꯇꯤꯚ ꯀꯦꯁ ꯑꯃꯈꯛꯇ ꯉꯥꯏꯔꯦ꯫ ꯉꯁꯤꯒꯤ ꯑꯣꯏꯅ ꯃꯤꯑꯣꯏ ꯑꯍꯨꯝ ꯇꯦꯁ ꯇꯧꯕꯗ ꯃꯤꯑꯣꯏ ꯑꯃꯠꯇ ꯄꯣꯖꯤꯇꯤꯚ ꯑꯣꯏꯈꯤꯗꯦ꯫ ꯂꯥꯏꯅꯥ ꯑꯁꯤꯅ ꯅꯥꯔꯝꯕ ꯃꯤꯑꯣꯏ ꯑꯅꯤꯒꯤ ꯃꯅꯨꯡꯗ ꯑꯃꯗꯤ ꯉꯁꯤ ꯅꯥꯕ ꯐꯒꯠꯂꯛꯈ꯭ꯔꯦ꯫ ꯔꯥꯖ꯭ꯌꯒꯤ ꯍꯛꯁꯦꯜ ꯕꯤꯚꯥꯒꯀꯤ ꯆꯦꯔꯣꯜ ꯑꯃꯅ ꯍꯥꯏ, ꯆꯍꯤ ꯑꯁꯤꯒꯤ ꯖꯨꯟ 1ꯗꯒꯤ ꯅꯧꯅ ꯁꯟꯗꯣꯛꯄ ꯍꯧꯔꯛꯈꯤꯕ ꯀꯣꯚꯤꯗ-19ꯒꯤ ꯂꯥꯏꯆꯠ ꯑꯁꯤꯗ ꯄꯨꯟꯅ ꯃꯤꯑꯣꯏ 361 ꯄꯣꯖꯤꯇꯤꯚ ꯑꯣꯏꯕꯒꯤ ꯃꯅꯨꯡꯗ ꯍꯧꯖꯤꯛ ꯐꯥꯎꯕꯗ ꯃꯤꯑꯣꯏ 360 ꯅꯥꯕ ꯐꯈ꯭ꯔꯦ꯫ ꯃꯅꯤꯄꯨꯔ ꯁ꯭ꯇꯦꯠ ꯖꯔꯅꯦꯂꯤꯁ ꯑꯦꯋꯥꯔꯗ 2025 ꯄꯤꯅꯕꯒꯤꯗꯃꯛ ꯗꯔꯈꯥꯁ ꯀꯧꯔꯤ꯫ ꯔꯥꯖ꯭ꯌꯒꯤ ꯏꯟꯐꯣꯔꯃꯦꯁꯟ ꯑꯃꯁꯨꯡ ꯄꯕ꯭ꯂꯤꯛ ꯔꯤꯂꯦꯁꯟꯁꯀꯤ ꯗꯤꯔꯦꯛꯇꯔ ꯉꯥꯉꯣꯝ ꯎꯇꯝꯅ ꯊꯣꯛꯄ ꯆꯦꯔꯣꯜ ꯑꯃꯗ ꯍꯥꯏ, ꯅꯦꯁꯅꯦꯜ ꯏꯟꯇꯤꯒ꯭ꯔꯦꯁꯟ ꯑꯃꯁꯨꯡ ꯀꯝꯃꯨꯅꯦꯜ ꯍꯥꯔꯃꯣꯅꯤꯗ ꯌꯨꯝꯐꯝ ꯑꯣꯏꯕ ꯏꯗꯤꯇꯣꯔꯤꯌꯦꯜꯁꯤꯡ ꯏꯕꯒꯤꯗꯃꯛ ꯕꯦꯁ ꯏꯗꯤꯇꯔꯒꯤ ꯑꯦꯋꯥꯔꯗ ꯄꯤꯅꯅꯕ ꯏꯗꯤꯇꯔꯁꯤꯡꯅ ꯗꯔꯈꯥꯁ ꯄꯤꯁꯤꯜꯂꯛꯄ ꯌꯥꯒꯅꯤ꯫ ꯃꯁꯤꯒꯤ ꯃꯊꯛꯇ Rural Reporting, Public Health and Hygiene, Women and Children, Sports, Art and Culture, Science and Technology ꯑꯃꯁꯨꯡ ꯄꯥꯔꯂꯤꯌꯥꯃꯦꯟꯇꯔꯤ ꯔꯤꯄꯣꯔꯇꯤꯡꯅꯆꯤꯡꯕꯒꯤ ꯃꯇꯥꯡꯗ ꯇꯣꯉꯥꯟ ꯇꯣꯉꯥꯟꯕ ꯃꯅꯥ ꯇꯔꯦꯠꯁꯨ ꯄꯤꯅꯅꯕ ꯄꯥꯎꯃꯤꯁꯤꯡꯗꯒꯤ ꯗꯔꯈꯥꯁ ꯀꯧꯔꯤ꯫ ꯗꯔꯈꯥꯁ ꯄꯤꯁꯤꯟꯕꯒꯤ ꯑꯔꯣꯏꯕ ꯃꯇꯝ ꯂꯥꯛꯂꯤꯕ ꯁꯦꯞꯇꯦꯝꯕꯔ 15 ꯐꯥꯎꯕꯅꯤ꯫ ꯆꯍꯤ ꯑꯁꯤꯒꯤ ꯅꯕꯦꯝꯕꯔ 16ꯇ ꯄꯥꯡꯊꯣꯛꯀꯗꯕ ꯅꯦꯁꯅꯦꯜ ꯄ꯭ꯔꯦꯁ ꯗꯦꯒꯤ ꯊꯧꯔꯝꯗ ꯃꯅꯥꯁꯤꯡ ꯌꯦꯟꯊꯣꯛꯀꯅꯤ ꯍꯥꯏꯔꯤ꯫ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜ ꯑꯃꯗꯤ ꯊꯤꯌꯦꯇꯔ ꯃꯤꯔꯔ ꯏꯝꯐꯥꯜ ꯑꯅꯤꯅ ꯄꯨꯟꯅ ꯁꯤꯟꯗꯨꯅ ꯆꯍꯤ ꯈꯨꯗꯤꯡꯒꯤ ꯄꯥꯡꯊꯣꯛꯇꯨꯅ ꯂꯥꯛꯄ ꯊꯤꯌꯦꯇꯔ ꯇ꯭ꯔꯦꯅꯤꯡ ꯑꯟꯗꯔ ꯁꯨꯃꯥꯡ ꯂꯤꯂꯥ ꯇ꯭ꯔꯦꯗꯤꯁꯟꯒꯤ 31ꯁꯨꯕ ꯑꯣꯏꯅ ꯉꯁꯤ ꯄꯦꯂꯦꯁ ꯀꯝꯄꯥꯎꯟꯗ ꯂꯩꯕ ꯏꯕꯣꯌꯥꯏꯃ ꯁꯨꯃꯥꯡ ꯂꯤꯂꯥ ꯁꯪꯂꯦꯟꯗ ꯍꯧꯗꯣꯛꯈ꯭ꯔꯦ꯫ ꯊꯥ ꯑꯃ ꯆꯨꯞꯅ ꯆꯠꯊꯒꯗꯕ ꯇ꯭ꯔꯦꯅꯤꯡ ꯍꯧꯗꯣꯛꯄꯒꯤ ꯊꯧꯔꯝꯗ ꯃꯤꯑꯣꯏ 30 ꯔꯣꯝꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯋꯥ ꯉꯥꯡꯕꯗ ꯁꯪꯒꯤꯠ ꯅꯥꯇꯛ ꯑꯦꯀꯥꯗꯃꯤ ꯑꯦꯋꯥꯔꯗꯤ SS ꯍꯦꯃꯟꯇꯅ ꯍꯥꯏ, ꯁꯨꯃꯥꯡ ꯂꯤꯂꯥ ꯍꯥꯏꯕꯁꯤ ꯍꯤꯡꯍꯟꯅꯕ ꯑꯩꯈꯣꯏ ꯄꯨꯝꯅꯃꯛꯅ ꯍꯣꯠꯅꯕ ꯇꯉꯥꯏ ꯐꯗꯦ꯫ ꯁꯨꯃꯥꯡ ꯂꯤꯂꯥꯗ ꯃꯅꯤꯄꯨꯔꯒꯤ ꯀꯂꯥ ꯁꯪꯁꯀ꯭ꯔꯤꯇꯤꯒꯤ ꯁꯔꯨꯛ ꯇꯪꯈꯥꯏ ꯑꯃꯗꯤ ꯌꯥꯎꯔꯦ ꯍꯥꯏꯕ ꯌꯥꯏ꯫ ꯃꯁꯤꯅ ꯃꯥꯂꯦꯝꯗ ꯑꯩꯈꯣꯏꯒꯤ ꯅꯥꯠ ꯑꯃꯗꯤ ꯆꯠꯅꯕꯤꯕꯨ ꯁꯛ ꯇꯥꯛꯂꯤꯕꯅꯤ꯫ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯅ ꯍꯌꯦꯡ ꯅ꯭ꯌꯨ ꯗꯦꯜꯂꯤꯗ ꯂꯨꯄꯥ ꯀꯣꯇꯤ 11,000 ꯆꯪꯅ ꯁꯦꯝꯒꯠꯄ ꯅꯦꯁꯅꯦꯜ ꯍꯥꯏꯋꯦ ꯄ꯭ꯔꯣꯖꯦꯛ ꯑꯅꯤ ꯁꯪꯒꯥꯔꯒꯅꯤ꯫ ꯄ꯭ꯔꯣꯖꯦꯛ ꯑꯁꯤꯒꯤ ꯃꯅꯨꯡꯗ ꯗ꯭ꯋꯥꯔꯀꯥ ꯑꯦꯛꯁꯄ꯭ꯔꯦꯁꯋꯦꯒꯤ ꯗꯦꯜꯂꯤ ꯁꯦꯛꯁꯟ ꯑꯃꯁꯨꯡ ꯑꯔꯕꯥꯟ ꯑꯦꯛꯁꯇꯦꯟꯁꯟ ꯔꯣꯗ 2 ꯌꯥꯎꯔꯤ꯫ ꯄ꯭ꯔꯙꯥꯟ ꯃꯟꯇ꯭ꯔꯤ ꯑꯣꯐꯤꯁꯀꯤ ꯄꯥꯎꯅ ꯍꯥꯏ, ꯄ꯭ꯔꯣꯖꯦꯛꯁꯤꯡ ꯑꯁꯤ ꯂꯩꯕꯥꯛꯀꯤ ꯀꯣꯅꯨꯡ ꯑꯁꯤꯗ ꯂꯝꯕꯤ ꯆꯤꯟꯕꯒꯤ ꯐꯤꯕꯝ ꯃꯥꯌꯣꯛꯅꯔꯤꯕ ꯑꯗꯨ ꯍꯟꯊꯍꯟꯅꯕ ꯄꯥꯏꯈꯠꯂꯛꯄꯅꯤ꯫ ꯑꯅꯧꯕ ꯂꯝꯕꯤꯁꯤꯡ ꯑꯁꯤꯅ ꯍꯥꯟꯅꯗꯒꯤ ꯃꯇꯝ ꯆꯪꯍꯟꯗꯅ ꯑꯃꯁꯨꯡ ꯂꯝꯕꯤ ꯆꯤꯜꯍꯟꯗꯅ ꯃꯤꯌꯥꯝꯅ ꯆꯠꯊꯣꯛ ꯆꯠꯁꯤꯟ ꯇꯧꯕꯗ ꯍꯦꯟꯅ ꯈꯨꯗꯣꯡ ꯆꯥꯍꯜꯂꯒꯅꯤ꯫ ꯊꯧꯔꯝ ꯑꯗꯨꯒ ꯃꯔꯤ ꯂꯩꯅꯅ ꯄ꯭ꯔꯙꯥꯟ ꯃꯟꯇ꯭ꯔꯤꯅ ꯃꯤꯌꯥꯝꯒꯤ ꯃꯤꯇꯤꯟ ꯑꯃꯗꯁꯨ ꯋꯥ ꯉꯥꯡꯒꯅꯤ꯫ ꯑꯋꯥꯡ ꯊꯪꯕ ꯄꯥꯀꯤꯁꯇꯥꯟꯗ ꯅꯣꯡ ꯀꯟꯅ ꯆꯨꯕꯗꯒꯤ ꯈꯪꯍꯧꯗꯅ ꯏꯆꯥꯎ ꯊꯣꯔꯛꯇꯨꯅ ꯌꯥꯝꯗ꯭ꯔꯕꯗ ꯃꯤꯑꯣꯏ 321 ꯁꯤꯔꯦ꯫ ꯃꯈꯥ ꯇꯥꯅ ꯑꯀꯟꯕ ꯅꯣꯡ ꯆꯨꯈꯤꯒꯅꯤ ꯍꯥꯏꯔꯤ꯫ ꯍꯧꯈꯤꯕ ꯄꯨꯡ 48ꯗ ꯃꯐꯝ ꯑꯗꯨꯗ ꯂꯦꯞꯇꯅ ꯅꯣꯡ ꯀꯟꯅ ꯆꯨꯕꯗꯒꯤ ꯈꯪꯍꯧꯗꯅ ꯆꯤꯡ ꯅꯤꯡꯈꯥꯏꯕꯗ ꯑꯃꯗꯤ ꯏꯁꯤꯡ ꯏꯆꯥꯎꯒꯤ ꯐꯤꯕꯝꯁꯤꯡ ꯃꯥꯌꯣꯛꯅꯔꯛꯈꯤꯕꯅꯤ꯫ ꯄꯥꯀꯤꯁꯇꯥꯟꯒꯤ ꯅꯦꯁꯅꯦꯜ ꯗꯤꯖꯥꯁꯇꯔ ꯃꯦꯅꯦꯖꯃꯦꯟꯠ ꯑꯣꯊꯣꯔꯤꯇꯤꯅ ꯊꯧꯗꯣꯛꯁꯤꯡ ꯑꯗꯨꯗ ꯈꯥꯏꯕꯔ ꯄꯥꯈꯇꯨꯟꯈ꯭ꯋꯥ ꯄ꯭ꯔꯣꯚꯤꯟꯁꯇ ꯃꯤꯑꯣꯏ 307 ꯂꯩꯈꯤꯗ꯭ꯔꯦ ꯍꯥꯏꯅ ꯐꯣꯡꯗꯣꯛꯈ꯭ꯔꯦ꯫ ꯃꯤꯑꯣꯏ ꯃꯥꯄꯟ ꯑꯃꯅ ꯄꯥꯀꯤꯁꯇꯥꯟꯅ ꯈꯨꯗꯨꯝ ꯆꯜꯂꯤꯕ ꯀꯥꯁꯃꯤꯔꯗ ꯂꯩꯈꯤꯗꯕꯅꯤ, ꯑꯗꯨꯒ ꯃꯤꯑꯣꯏ ꯃꯉꯥꯅ ꯒꯤꯜꯒꯤꯠ ꯕꯥꯜꯇꯤꯁꯇꯥꯟ ꯂꯝꯗꯝꯗ ꯂꯩꯈꯤꯗꯕꯅꯤ ꯍꯥꯏꯔꯤ꯫ ꯑꯃꯔꯣꯝꯗ, ꯂꯩꯕꯥꯛ ꯑꯁꯤꯒꯤ ꯖꯝꯃꯨ ꯀꯥꯁꯃꯤꯔꯒꯤ ꯀꯤꯁ꯭ꯠꯋꯥꯔ ꯖꯤꯂꯥꯗꯁꯨ ꯅꯣꯡ ꯀꯟꯅ ꯆꯨꯕꯗꯒꯤ ꯆꯤꯡ ꯅꯤꯡꯈꯥꯏꯕ ꯑꯃꯁꯨꯡ ꯂꯩꯅꯥꯡ ꯆꯦꯟꯊꯔꯛꯇꯨꯅ ꯃꯤꯑꯣꯏ ꯀꯌꯥ ꯑꯋꯥꯕ ꯅꯪꯂꯦ꯫ ꯂꯥꯟꯃꯤ ꯌꯥꯎꯅ ꯄꯨꯂꯤꯁ ꯑꯃꯗꯤ ꯃꯐꯝ ꯑꯗꯨꯒꯤ ꯗꯤꯁꯇ꯭ꯔꯤꯛ ꯑꯦꯗꯃꯤꯅꯤꯁꯇ꯭ꯔꯦꯁꯟꯅ ꯃꯤ ꯀꯟꯕꯒꯤ ꯊꯕꯛ ꯃꯈꯥ ꯇꯥꯅ ꯆꯠꯊꯔꯤ꯫ ꯄꯥꯎ ꯂꯣꯏꯖꯔꯦ꯫